ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯡꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏ ꯇꯝꯕꯒꯤ 123 ꯁꯨꯕ ꯁꯔꯨꯛ ꯑꯗꯣ ꯄꯨꯗꯨꯅ ꯂꯥꯛꯆꯔꯤ ꯋꯥꯔꯤ ꯑꯁꯤ ꯀꯔꯤ ꯑꯣꯏꯔꯛꯄ ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤ ꯅꯨꯃꯤꯠ ꯑꯗꯨꯗꯤ ꯑꯁꯨꯃꯛ ꯍꯧꯖꯤꯟꯈꯤꯔꯝꯃꯤ ꯃꯊꯪꯒꯤ ꯅꯨꯃꯤꯠꯀꯤ ꯅꯣꯡꯉꯥꯜꯂꯝꯗꯥꯏꯒꯤ ꯃꯇꯝꯅꯤ ꯀꯥꯔꯣꯡ ꯑꯗꯨ ꯉꯟꯇꯥꯅ ꯌꯍꯧꯔꯛꯂꯤ ꯑꯗꯨꯒ ꯃꯍꯧꯁꯥꯒꯤ ꯃꯇꯧꯒꯨꯝ ꯃꯍꯥꯛ ꯑꯗꯣ ꯃꯆꯤꯜ ꯃꯌꯥ ꯁꯦꯡꯕ ꯂꯣꯏꯔꯕ ꯃꯇꯨꯡ ꯃꯍꯥꯛꯀꯤ ꯅꯨꯄꯤ ꯁꯤꯝꯂꯥꯗ ꯁꯤꯟꯅꯔꯝꯂꯒ ꯈꯨꯂꯥꯛꯄꯤꯒꯤ ꯃꯌꯨꯝꯗ ꯑꯌꯨꯛ ꯉꯟꯇꯥꯁꯤꯗ ꯂꯥꯛꯏ ꯃꯍꯥꯛꯅ ꯂꯥꯛꯄ ꯃꯇꯝ ꯑꯁꯤꯗ ꯈꯨꯂꯥꯛꯄꯤ ꯑꯗꯨꯁꯨ ꯌꯍꯧꯕꯗ ꯉꯥꯏꯔꯤ ꯀꯣꯔꯧꯍꯟꯕ ꯃꯍꯥꯛꯄꯨ ꯈꯣꯏꯔꯝꯒꯦ ꯍꯥꯏꯗꯨꯅ ꯊꯣꯔꯛꯄ ꯇꯟꯖꯥ ꯑꯁꯤꯗ ꯀꯥꯔꯣꯡꯅ ꯃꯈꯣꯏꯒꯤ ꯁꯨꯃꯥꯡ ꯃꯇꯣꯜꯗ ꯂꯦꯞꯄꯒ ꯈꯨꯂꯥꯛꯄꯤ ꯑꯁꯤꯕꯨ ꯀꯧꯒꯗꯕꯒꯤ ꯆꯤꯟꯕꯥꯟ ꯀꯥꯡꯂꯒ ꯂꯩꯔꯤꯕꯗꯨ ꯎꯔꯤ ꯈꯨꯂꯥꯛꯄꯤ ꯑꯗꯨ ꯃꯆꯤꯜ ꯑꯗꯨ ꯄꯩ ꯑꯁꯨꯝꯅ ꯁꯣꯜꯂꯤ ꯌꯍꯧꯔꯛꯄꯁꯤꯗ ꯗꯥꯎ ꯊꯨꯡꯕ ꯌꯥꯒꯗꯕ ꯃꯥꯟꯗꯦ ꯁꯛꯇꯥ ꯑꯁꯤꯒ ꯌꯦꯡꯉꯨꯅꯤ ꯑꯩꯗꯤ ꯍꯟꯗꯛ ꯃꯔꯛ ꯃꯍꯥꯛꯁꯦ ꯑꯣꯟꯊꯣꯛꯅ ꯅꯨꯡꯁꯤꯈꯤꯗ꯭ꯔꯦꯗ ꯑꯁꯤ ꯍꯥꯏꯔꯒ ꯃꯆꯤꯜ ꯑꯗꯨ ꯄꯩꯊꯣꯛꯂꯒ ꯎꯁꯤꯟꯅꯗꯕ ꯁꯥꯗꯨꯅ ꯆꯪꯈꯤꯒꯦ ꯍꯥꯏꯗꯨꯅ ꯇꯧꯏ ꯀꯥꯔꯣꯡꯅ ꯈꯨꯂꯥꯛꯄꯤ ꯑꯩ ꯂꯥꯛꯆꯔꯤ ꯀꯥꯔꯣꯡ ꯅꯪ ꯂꯥꯛꯂꯤꯕ꯭ꯔꯣ ꯂꯦꯡꯁꯤꯜꯂꯛꯎ ꯃꯪꯒꯣꯜ ꯑꯁꯤꯗ ꯐꯤꯗꯥ ꯊꯥꯔꯕꯁꯤꯗ ꯐꯝꯃꯨ ꯂꯥꯎ ꯑꯁꯤ ꯍꯥꯏꯔꯝꯂꯒ ꯑꯗꯨꯃꯛ ꯈꯨꯂꯥꯛꯄꯤ ꯑꯗꯣ ꯏꯃꯨꯡꯗ ꯑꯃꯨꯛ ꯆꯪꯈ꯭ꯔꯤ ꯇꯧꯖ ꯁꯥꯔꯤꯕꯁꯤ ꯌꯦꯡꯉꯨꯅꯤ ꯎꯁꯤꯟꯅꯗꯕ ꯁꯥꯗꯅ ꯑꯗꯨꯕꯨꯗꯤ ꯈꯪꯒꯅꯤꯗꯅ ꯁꯦꯟꯖꯤꯡꯒꯤ ꯀꯣꯟꯌꯥꯏ ꯑꯗꯨ ꯂꯩꯈꯤꯕꯗꯒꯤ ꯃꯤ ꯃꯁꯛ ꯈꯪꯈꯤꯗ꯭ꯔꯤꯅꯤ ꯇꯧꯕꯗꯤ ꯑꯩꯅ ꯊꯦꯝ ꯅꯧꯗꯅ ꯐꯠꯇꯕ ꯃꯇꯤꯛ ꯃꯌꯥꯏ ꯑꯗꯨ ꯁꯤꯖꯤꯟꯅꯍꯟꯕ ꯌꯥꯗꯦ ꯈꯨꯂꯥꯛꯄꯤ ꯈꯔ ꯈꯖꯤꯛ ꯊꯨꯕꯤꯔꯛꯎꯗꯣ ꯑꯩꯁꯨ ꯈꯨꯜꯒꯤ ꯄꯨꯈ꯭ꯔꯤ ꯇꯧꯔꯤꯕ ꯑꯗꯣꯝꯗ ꯃꯤꯌꯥꯝꯅ ꯉꯥꯏꯗꯨꯅ ꯂꯩꯔꯝꯂꯒꯅꯤ ꯈꯨꯂꯥꯛꯄꯤꯗ ꯀꯔꯤꯒꯨꯝꯕ ꯋꯥ ꯑꯔꯨꯕ ꯈꯔ ꯈꯟꯅꯒꯦ ꯍꯥꯏꯗꯨꯅ ꯑꯌꯨꯛ ꯉꯟꯇꯥꯁꯤꯗ ꯂꯥꯛꯆꯕꯅꯤ ꯈꯨꯂꯥꯛꯄꯤ ꯑꯗꯨ ꯃꯆꯤꯜ ꯑꯗꯨ ꯄꯥꯏꯊꯣꯛꯂꯒ ꯂꯩ ꯃꯆꯤꯜ ꯃꯌꯥ ꯁꯦꯡꯗꯣꯛꯄ ꯂꯣꯏꯔꯒ ꯄꯔꯞ ꯊꯣꯛꯂꯛꯏ ꯑꯗꯨꯒ ꯀꯥꯔꯣꯡꯗ ꯌꯥꯝꯅ ꯍꯩꯅꯗꯕꯒꯤ ꯃꯑꯣꯡꯗ ꯀꯥꯔꯣꯡ ꯀꯔꯤꯕꯨ ꯂꯩꯔꯒꯦꯅꯦ ꯑꯌꯨꯛ ꯑꯁꯤꯗ ꯅꯍꯥꯛꯅ ꯂꯥꯛꯂꯤꯕꯁꯤ ꯑꯩꯗꯤ ꯆꯥꯛꯄꯨ ꯑꯣꯟꯊꯣꯛꯅ ꯂꯥꯝꯂꯦꯗ ꯉꯥꯏꯍꯥꯛꯇ ꯉꯥꯏꯔꯤ ꯏꯆꯥ ꯑꯅꯤ ꯑꯃꯗꯤ ꯂꯩꯈꯤꯗ꯭ꯔꯕ ꯀꯁꯤꯝꯂꯥꯒꯤ ꯃꯆꯥ ꯑꯅꯤ ꯑꯗꯨꯁꯨ ꯆꯥꯛ ꯂꯥꯝꯂꯦ ꯍꯥꯏꯗꯨꯅ ꯅꯤꯡꯉꯥꯏ ꯇꯧꯔꯛꯂꯒꯅꯤ ꯇꯧꯕꯨꯗꯤ ꯃꯈꯣꯏ ꯑꯃꯅꯤꯅ ꯆꯥꯛ ꯑꯗꯨ ꯀꯟꯅ ꯊꯨꯡꯒꯠꯅꯕꯒꯤ ꯍꯣꯠꯅꯔꯤꯕꯅꯤ ꯄꯔꯞ ꯍꯥꯏꯌꯨꯁꯤ ꯅꯪꯁꯨ ꯑꯁꯣꯝꯗ ꯄꯨꯈ꯭ꯔꯤ ꯆꯧ ꯇꯧꯕ ꯑꯗꯣꯝꯗ ꯑꯌꯨꯛ ꯌꯦꯟꯗꯥꯁꯤꯗ ꯉꯥꯏꯗꯨꯅ ꯂꯩꯔꯝꯂꯒꯅꯤ ꯑꯁꯨꯝꯅ ꯍꯥꯏꯔꯒ ꯀꯥꯔꯣꯡ ꯑꯁꯤꯕꯨ ꯃꯍꯥꯛꯅ ꯌꯥꯝꯅ ꯍꯩꯅꯗꯕꯒꯤ ꯃꯑꯣꯡꯗ ꯌꯦꯡꯉꯛꯏ ꯀꯥꯔꯣꯡꯅ ꯈꯨꯂꯥꯛꯄꯤ ꯑꯩꯅ ꯂꯥꯛꯆꯔꯤꯕꯁꯤ ꯑꯇꯩ ꯀꯔꯤꯒꯤ ꯅꯠꯇꯦꯗꯣ ꯈꯨꯜ ꯑꯁꯤꯗ ꯀꯔꯤꯒꯨꯝꯕ ꯈꯨꯗꯣꯡ ꯊꯤꯕ ꯑꯃ ꯇꯥꯒꯗꯧꯔꯤ ꯈꯨꯂꯥꯛꯄꯤꯁꯨ ꯉꯔꯥꯡ ꯄꯥꯎ ꯇꯥꯕꯤꯔꯝꯂꯒꯅꯤ ꯈꯨꯜꯒꯤ ꯄꯨꯈ꯭ꯔꯤ ꯆꯧ ꯇꯧꯔꯤꯕ ꯁꯣꯝꯁꯤ ꯂꯨꯕꯒꯤ ꯆꯥꯡ ꯑꯗꯨ ꯌꯥꯔꯕꯅꯤ ꯑꯗꯨꯕꯨ ꯁꯦꯟꯖꯦꯡꯒꯤ ꯀꯣꯟꯅꯩ ꯑꯗꯨ ꯐꯪꯈꯤꯕꯗꯒꯤ ꯃꯗꯨꯒꯤ ꯃꯈꯨꯜ ꯑꯗꯨꯗ ꯀꯣꯜ ꯑꯁꯤꯒꯤ ꯃꯆꯨꯝ ꯆꯍꯤ ꯆꯥ ꯀꯌꯥ ꯃꯩꯍꯧꯔꯣꯜꯒꯤ ꯃꯇꯝꯗꯒꯤ ꯂꯩꯔꯛꯄꯅꯤꯅ ꯏꯁꯤꯡꯁꯤꯡ ꯑꯗꯨ ꯍꯨ ꯑꯣꯜꯂꯤ ꯍꯨ ꯑꯗꯨꯅ ꯃꯔꯝ ꯑꯣꯏ ꯏꯁꯤꯡ ꯑꯗꯨ ꯂꯦꯞꯄ ꯂꯩꯗꯅ ꯏꯐꯨꯠ ꯊꯣꯛꯄꯒꯨꯝꯅ ꯄꯨꯈ꯭ꯔꯤ ꯑꯗꯨ ꯊꯟꯀꯣꯛꯄ ꯇꯧꯔꯝꯂꯒꯅꯤ ꯍꯧꯖꯤꯛꯇꯤ ꯃꯗꯨꯅ ꯈꯨꯂꯥꯛꯄꯤ ꯁꯦꯟꯖꯦꯡꯒꯤ ꯀꯣꯟꯌꯥꯏ ꯑꯗꯨ ꯑꯩꯒꯤ ꯏꯐꯝꯗ ꯁꯤꯟꯅꯕꯤꯔꯣ ꯃꯗꯨꯒꯤ ꯃꯇꯤꯛ ꯃꯤꯌꯥꯏ ꯈꯔ ꯁꯤꯖꯤꯟꯅꯔꯕ ꯃꯇꯨꯡ ꯊꯣꯔꯛꯂꯤꯕ ꯍꯨꯁꯤꯡ ꯑꯗꯨ ꯂꯩꯔꯣꯜꯅꯨꯡꯗ ꯂꯣꯏꯅꯃꯛ ꯆꯨꯞꯁꯤꯟꯍꯟꯈ꯭ꯔꯒꯦ ꯅꯠꯇ꯭ꯔꯕꯗꯤ ꯑꯋꯥꯅ ꯇꯥꯔꯒꯅꯤꯅꯤ ꯈꯨꯂꯥꯛꯄꯤ ꯑꯗꯨꯅ ꯀꯥꯔꯣꯡꯅ ꯉꯥꯡꯂꯤꯕꯗꯣ ꯇꯥꯁꯤꯟꯅꯗꯕꯣꯏ ꯑꯁꯨꯝꯅ ꯀꯥꯔꯣꯡ ꯑꯗꯨꯒꯤ ꯑꯣꯏꯔꯦ ꯑꯩꯒꯤ ꯈꯨꯠꯇ ꯂꯩꯈ꯭ꯔꯕ ꯁꯦꯟꯖꯦꯡꯒꯤ ꯀꯣꯟꯌꯥꯏ ꯑꯁꯤ ꯅꯪꯗ ꯑꯃꯨꯛ ꯁꯤꯟꯅꯔꯛꯀꯅꯤ ꯍꯥꯏꯕꯁꯤꯃꯗꯤ ꯅꯃꯪꯗ ꯐꯥꯎ ꯃꯪꯂꯨꯒꯅꯨ ꯆꯠꯂꯨ ꯅꯍꯥꯛꯄꯨ ꯀꯣꯛ ꯑꯃꯥꯏꯕ ꯅꯠꯇꯕ꯭ꯔꯣ ꯅꯍꯥꯛꯅ ꯉꯝꯅꯕ ꯇꯧꯔꯨꯁꯨ ꯀꯣꯟꯌꯥꯏ ꯑꯗꯨꯒꯤ ꯋꯥꯗꯤ ꯅꯍꯥꯛ ꯍꯥꯏꯔꯛꯄ ꯌꯥꯔꯦꯀꯣ ꯑꯁꯤꯒꯨꯝꯂꯕ ꯃꯌꯥꯝ ꯑꯁꯤ ꯃꯥꯌꯣꯛꯅꯅꯕ ꯅꯠꯇ꯭ꯔꯣ ꯅꯍꯥꯛꯄꯨ ꯑꯩꯅ ꯊꯥꯒꯤ ꯑꯋꯥꯃꯟ ꯄꯤꯗꯅ ꯄꯨꯀꯣꯛ ꯑꯣꯏꯅ ꯊꯝꯂꯤꯕꯁꯤꯕꯨ ꯆꯠꯂꯨ ꯋꯥ ꯃꯈꯥ ꯇꯥꯔꯒꯅꯨ ꯑꯁꯤ ꯍꯥꯏꯔꯒ ꯈꯨꯂꯥꯛꯄꯤꯗꯣ ꯄꯔꯞ ꯏꯃꯨꯡ ꯇꯝꯅ ꯆꯪꯈ꯭ꯔꯤ ꯀꯥꯔꯣꯡ ꯑꯗꯨ ꯁꯥꯎꯅꯤꯡꯕꯅ ꯃꯁꯥꯗꯨ ꯊꯛꯅ ꯏ ꯃꯈ꯭ꯌꯥ ꯆꯤꯛꯏ ꯑꯗꯨ ꯃꯥꯟꯅꯔꯨꯕ ꯌꯥꯗꯕꯅꯤꯅ ꯊꯦꯝꯅꯧꯗꯅ ꯀꯣꯟꯌꯥꯏ ꯑꯁꯤꯕꯨ ꯂꯧꯊꯣꯛꯇꯕ ꯌꯥꯗꯕꯅꯤꯅ ꯃꯍꯥꯛꯁꯨ ꯋꯥ ꯃꯈꯥ ꯇꯥꯗꯦ ꯄꯔꯞ ꯑꯗꯨꯃꯛ ꯊꯦꯝꯕ ꯌꯥꯔꯣꯏ ꯈꯟ ꯄꯨꯈ꯭ꯔꯤ ꯆꯧ ꯇꯧꯔꯤꯕ ꯑꯗꯣꯝꯗ ꯆꯠꯈꯤꯔꯝꯃꯤ ꯈꯨꯂꯥꯛꯄꯤ ꯑꯗꯨꯗꯤ ꯀꯥꯔꯣꯡꯒꯤ ꯃꯐꯝꯗ ꯌꯦꯛꯅꯕꯒꯨꯝ ꯈꯟꯈ꯭ꯔꯤ ꯀꯥꯔꯣꯡ ꯑꯁꯤꯕꯨ ꯐꯠꯇꯅ ꯇꯧꯒꯦ ꯍꯥꯏꯕꯗꯤ ꯈꯟꯗꯦ ꯑꯗꯨꯕꯨ ꯀꯣꯟꯌꯥꯏ ꯑꯁꯤꯒꯤ ꯃꯇꯤꯛ ꯃꯌꯥꯏ ꯑꯁꯤꯅ ꯃꯄꯨꯔꯣꯏꯕꯗꯨ ꯍꯤꯡꯅꯅꯕꯒꯤꯗꯃꯛꯅꯤ ꯃꯍꯥꯛꯅ ꯂꯣꯟꯅ ꯊꯨꯝꯅ ꯊꯕꯛ ꯑꯃ ꯇꯧꯒꯗꯧꯔꯤꯕꯁꯤ ꯅꯨꯃꯤꯠ ꯌꯦꯡꯂꯒ ꯂꯩꯔꯤꯕꯅꯤ ꯁꯒꯣꯜꯁꯤ ꯅꯨꯃꯤꯠꯇ ꯇꯧꯒꯗꯕ ꯊꯕꯛꯅꯤ ꯀꯥꯔꯣꯡ ꯑꯗꯨꯁꯨ ꯃꯈꯥ ꯆꯤꯛꯂꯒ ꯁꯨꯝ ꯂꯥꯛꯄꯅ ꯄꯨꯈ꯭ꯔꯤ ꯆꯧ ꯑꯗꯨ ꯌꯧꯁꯤꯜꯂꯛꯂꯝꯃꯤ ꯄꯥꯎꯊꯥꯃꯩ ꯑꯃꯗꯤ ꯂꯥꯡꯉꯝ ꯒꯥꯡꯇꯤ ꯃꯈꯣꯏ ꯃꯌꯥꯝꯅ ꯂꯨꯆꯤꯡꯗꯨꯅ ꯂꯥꯛꯂꯤꯕ ꯅꯤꯄꯥꯁꯤꯡ ꯑꯗꯨꯒ ꯂꯣꯏꯅꯅ ꯉꯔꯥꯒꯤ ꯃꯇꯧꯒꯨꯝ ꯄꯥꯎꯊꯥꯃꯩꯒꯤ ꯍꯤꯁꯤꯡ ꯑꯗꯨꯅ ꯏꯌꯥꯏꯊꯛ ꯑꯗꯨꯗ ꯇꯧꯍꯜꯂꯒ ꯍꯨ ꯆꯦꯜꯂꯕ ꯏꯁꯤꯡ ꯑꯗꯨ ꯈꯨꯜ ꯑꯁꯤꯒꯤ ꯋꯥꯡꯃꯔꯣꯝꯗ ꯆꯠꯈꯤꯅꯕꯒꯤꯗꯃꯛꯇ ꯏꯔꯝ ꯑꯃ ꯁꯦꯝꯂꯒ
loinamak sittuna leirami adu makhoi miyamna fana kana sitlabasu ayuk yenda sidu humang tarabasu ising adudi thankok tawna dumak lei mayeng taw haibi yaramdi karongna masidi yaroi dorina matik miyai leiraba konye adugi mateng yaurabadi soidana makingamgdabani hu selabe singasi konye aduda loinamak hapsin mangamgdribani mahakti matik miyai leiraba mitrangna pik thani yauraba konyaini konyai adugi matengni isingasi amuktang sokpada loinamak kangkhragadabani basi adubu khulakpi mahaksu phatmandidako mahaki phattabasi hausikti miyamda phongna khanglarido summidana siri panthaba yadi ayu payama tawrage singasi subsin hankhidaba yadabani pauthamai nak asomna mukta launi leirai somda hiyado khonjelaklo ai gananga tana daba yadaba wa ma leirini pauthamai adu supra prama sado pop ta khai leirai adu tamna mahaki yado khonjelakli aduga tada kari haibno tadana haining ba yawadu hetamak haido pauthamai asumna tawrasi esinga sai khoina silya ma khai loyo nairoi hausik ayu ai kari gumba lai thau pangdaba yadabani aina khoiramgadoriba laisi lanmai thanbi matik meyai leiraba amabu taigadabani madu natrabadi sing asi kangba yaroi madudi phari nahangna pukri asita leiriba mioi sing asi loina makakholaklo aina hekta makakhatpadi nungaiti pauthamai na mioi sing adu loina makakholakli leirai mapalda family karong adu ising adu ge manakta sangsilaga mami sen hoisan masil da laison dizon kaya adu sonba horaklami ngayaki matung mamit adu pangthorak labada asumna masidi lai roi dorina pauthamai lai asi taibada ising khuzok amakhakti sangani ising asi ai khoi swaida phangbai sing nattido nahak na mamangi matamda hai khibadum ni saibi loki loksin da phangbai sing ado patra ma pura matung thankok tongna soglakadabani madugi ising adu sizinara matung aina laigi thaurama mu pangthokadabani laigi thaurama du pangbi hek loibada ising adu amuk pokri asida haijingadabani madumna taurabadi numit humni gi matung de sing asi lairol nungda khara khara subsin khigani humni da ngamdrabasu chayol amagi manungda soidana maki subsin khigani masi aigi thajabani pauthamai adudi tada ai hektamak sasarukhigi karongna na thanda chatpi yaroi mafam maduna haksu khangliba natra alarngam tada gangti na khoi ahum setpiro na khoi ahum setpada sangsi sang ang sang tai phare na khoi ahum setpiro tada tadan ahlaibdo oiri tadan khara makhaide khanglamgani do haugsik ayuki sak tokla matung yatra hektamak tawiro adudi chatkadaba na khoi ahum yum da kabiro do aduga na khoi miya mafama siga khoi bada ngak selu thawai panba jiba amata sangan ba yade ko na khoi ni ngak chengadabani sang lurawadi thawai panba do ising asi thaklo bada soidna maki siga doribani na khoi ne kangadabani ko asumna hairamlaga karong su mayum dhan khri karong hairamagi matung in pauthamai amati larngam gangti makhoi ahumado ayu adugi sak tokla matung saibi loki loksin pangna khongsan khirami senboi lakpoini makhoi ne satkhibado thudabadi yadabadina nakala maromdana kamdori tolen hoigi makholdani ngasigi ayuk yenda anganbadagi tolen hoigi mayummado nakala maromdana nungai jaba aduga nakala maromdana mapagi khanbada makhoi miyamado matha saba haibado oirami handak marak lusina masa unabasigi masunupa ama phangjabasigi harauna leiramba tharik thadusu hausik oiriba mapuroibagi mawong matau sida wakhal yamna nungai jiramdi masani pa tolena dusu mapagi manakta adumak pham senun leiri mahakti loina makhanglibani adu mina posem nungsem tau silaklibani haibasi mama amde lusigi mafamna tahalamdi somna tangi tu senmadagi ahalgi matam goi silakpani soibadigi taukribani haidana mahagna du makhumi adubu thanungdadi tolena do makhya siklibani kariguma amadi taurage haidana ayoke matamasida makhoisu sangan sara matung tharik thana mahak mamong nupi adubu senari tolena mapa sibu kopsen senari ngasigi ayuki tumunga do saning thangning mapokti haidana saw tha oyadi makhut nama makhong nama do
파이게 싱라갈레 마실라두수 파이게 싱리바니 와강바다 마익 시행문아띠 돌레나 바바기 밑 아도부 가리노 바바기 밑에 가리 요비게네 너사 각대네 낙다 레이리바시 가리슈 떠오르고 바바 아기 마타 모실락레바니 아이나디 파나 하이자바니고 탱나맘나 한젤라카노 하이나 아두부 바바니 야키타바니고 하우직티 가리 사리 아이기 야락다 로이나막 따람라가니 कानदेसे पाबा आयुगसी चाक चाद्रबसी पाबदु सा यामना सुकलगनी ngarang numirangsu चाक चादबे दोमक थोकलबनी असुमना हाइरगा तोले मपा सिबु थेम नौदुना चाक चाखुम खरादे दोमक इनबिरमी मपा सिबु चाक पिजरा मतुं आयुकी मतामसिदा अदुमक ख्रोख्रोंग नाखोक्तुना तुमख्री तंजा सिगे सेंगलो तोले नदो मखोइगे थुंगाल अदुमदा वखल मोन मोन खनना थोरकलमी मखोइगे थुंगाल थोकगो मतामसिदा कनागुमी मसक खंगदबी नुपी अमा मकोक थक्ता पोलांग मपाई हेंसांग नपी कयामसु हापलगा पोफम फमिगी मवोंग तवी पोसे योनबगी मवोंगना पोसे लैबीगद्रा हायना मखोइगी लैरक असोमदा लाकपदु तोलेना उरी कनानु नेसिबो आइखोइगी खोलदगिदि मादी खोलगी पोफम फम्बी काइथेलदा लोइनमक हेंसांग नपी योनबदी आइसु खंगिना अदुबो मसिरि अमुक्तबु उद्रिदा थांगनाबा खोलसिंगदगी लाक्लिबा साला हेंसांग नापीसिसु यामना तिनि आइने असोमना अमुक्ता लाइसिनबिरो कारिगुमा मत हंगजगी हाइबंगो आइजे लमसांग लाकपनि सासि यामना वारे से इनेना पोरक्लिबा हंगाम जेलासि मसि यामना हावरगदबनिको अदुगा उ हवाई मतोन कासि यावरक्लिबनि मसिना खोइबो खरा लेहौनेहि इनेनने असुमाइना हिंसांग योलगा इसा इसु सिंगदु थागलिबनिदो आइसा नुपाम लैरिबदसु मसादो यामना सोले मिमानाद्रि अदुना थाबै खांग सुबसु ngamde असुमना यामना नुंसिले खोलसेना नुपियासिना हाइरकपदा तोलेनगे मपुंगनिंगदो खांगनु नुंसि इनेगे हिंसांग नापि पुलब असिबो कयागी बोइरिबनुने मी अतैनदि अमते लहौद्रबरा फनियाम सांगनदि लाकपा माली नुपियादो वादो लली इबुंगो कनामते लहौद्रे लौ हाइबु यारेदा हेंसांग नापि लोइनमक लैनरि ngantana selaga leinari haidina se nangna loinamag lahoroko yamdida kayabu yamuni ki inena porak libasi tare senja lupa kontra ka pirau aduga dumak yari lupa kontra tangdi walida magi posi pharini se ni lupa kontra sida leiri adudi ne posinga se khuna pairega dumak yumda sankrani इनेगे पोलांग से पूरगा दमक सकरो लमगलाप न लाकपनी इने टेक्ता काइदन योबियुको असुमना हाइरगा तोलेनदो वखल खंथब तौदा हिंसांग नापी सिंगदो पुशिलगा इमुंग तमना संगलमी नुपिया दो तोलेन सखिबदो ममित अदो फाइनी येंगगा नोक फेट तौई हराउ नुंगाइबगी मवंगदा पोलांग अदो पाइरगा प्रप मखोगी खुलगी मनिंग अदोम सेखरी नुपिया से अतै कनानती वांग साउरबी अमाइबी सुंदरीनी अमुरिंग वा कुपना तानरा मतुंग तौरीबनी तंजाना सारेबसु तोलेना थोंगाल तोगलपगा हेक वाइ सिनरुरी तोलेना दो हराव एंसांग नापियादो इमुंग तमना पुसलाई इमा से आइने लैरकलिबसिना होरे नुमिदांगी ओइन हेंसांग असे थोंगलो कयादि नुंगाइखिरे इनिया मखक लमसांग लाकपनी हाइ आइ खोइ स्वाइगी मिसु मादी महांग योलकपनी आइसु नुंगसिदरा दमक लेहौरी असुमना हेंसांग नापियादो साखुमना थमलगा तोलेनदो ममांग थोंगादोम दमुक लाई मखोइ सुरी ताफम मपाना ngarang द यासिनखिबा तुसनखिबा मफम अदुदा महाग अदो खुदी थिरगा उपसिलगा तागे तौई इहे आइसुने माइमित हन्न तुनि येंगदबनी मफम मसिदा करिसु लैबा नते आइखोइ सुरी ताफम सिबो मसिदा बोइना उपसिलगा तुगे तौरिबसिबो कानती मसीदी ngayakta oirabasu aswai phawbadang salukhi ngayakta ngairabadi paabasu hawgalakdagani asumna haraga tolen aswai phawba salugi haidana thokri nakalla maromdana pofam phambi lairabi sana salugi sundari edo amuringi manak yausilaklami ho ainis ho nahangna sinbado ngasidi mahai yalagani on thokna nungaireda aini yon khriben sangna piyado madubu sarurabadi masadu khajik sapsilaktuna kuiraroi sai kuiraroi thabum ahungi manungda
ꯁꯥꯔꯨꯔꯤꯕ ꯃꯤꯁꯤꯡ ꯑꯗꯣ ꯈꯖꯤꯛ ꯈꯖꯤꯛꯇꯒꯤ ꯆꯞꯁꯤꯜꯂꯛꯇꯨꯅ ꯏꯅ ꯏꯁꯤꯡ ꯑꯣꯜꯂꯒꯗꯕꯅꯤ ꯃꯁꯥꯁꯤꯡꯗ ꯏꯀꯦꯡ ꯆꯦꯜꯂꯤꯕ ꯁꯤꯡꯂꯤ ꯑꯗꯣ ꯈꯖꯤꯛ ꯈꯖꯤꯛꯇꯒꯤ ꯐꯨꯟꯖꯜꯂꯛꯂꯒꯗꯕꯅꯤ ꯑꯗꯨꯒ ꯑꯗꯨꯃꯛ ꯃꯔꯥꯏ ꯁꯤꯖꯔꯁꯅꯤ ꯑꯁꯨꯝꯅ ꯍꯥꯏꯔꯒ ꯃꯈꯣꯏ ꯑꯅꯤ ꯑꯗꯣ ꯈꯨꯕꯥꯛꯀ ꯈꯨꯗꯨꯅ ꯅꯣꯛꯏ ꯑꯃꯣꯔꯦꯡ ꯑꯗꯨꯁꯨ ꯃꯧꯄꯥ ꯅꯤꯄꯥꯜ ꯂꯩꯈꯤꯗꯕꯒꯤ ꯋꯥꯈꯜ ꯅꯨꯡꯉꯥꯏꯇꯕꯒ ꯑꯃꯒ ꯆꯪꯕ ꯅꯠꯇꯦ ꯑꯃꯣꯔꯦꯡ ꯑꯗꯨꯁꯨ ꯃꯧꯄꯥ ꯅꯤꯄꯥꯜ ꯂꯩꯈꯤꯗꯕꯒꯤ ꯋꯥꯈꯜ ꯅꯨꯡꯉꯥꯏꯇꯕꯒ ꯑꯃꯇ ꯆꯪꯕ ꯅꯠꯇꯦ ꯍꯔꯥꯎ ꯍꯔꯥꯎ ꯅꯣꯛꯏ ꯃꯈꯣꯏ ꯑꯅꯤꯅ ꯅꯣꯛꯄꯒꯤ ꯃꯈꯣꯜ ꯇꯥꯕꯗ ꯑꯃꯣꯔꯦꯡꯒꯤ ꯃꯕꯨꯡ ꯑꯍꯜ ꯑꯗꯨꯗꯤ ꯄꯨꯔꯥꯅ ꯄ꯭ꯔꯣꯛ ꯄ꯭ꯔꯣꯛ ꯆꯥꯛꯏ ꯈꯨꯇꯨꯝ ꯁꯤꯡꯂꯒ ꯈꯥꯡꯉꯤ ꯑꯃꯥꯏꯕꯤ ꯁꯨꯟꯗꯔꯤ ꯑꯁꯤ ꯃꯍꯥꯛꯇꯤ ꯐꯨꯅꯤꯡꯂꯕꯅꯤ ꯑꯃꯥꯏꯕꯤ ꯁꯨꯟꯗꯔꯤ ꯑꯁꯤ ꯌꯨꯝ ꯑꯁꯤꯗꯒꯤ ꯃꯉꯛ ꯁꯝ ꯑꯗꯨ ꯏꯟꯗꯨꯅ ꯇꯥꯅꯤꯡꯂꯕꯅꯤ ꯑꯗꯨ ꯃꯃꯥ ꯃꯄꯥꯅ ꯌꯥꯗꯕꯗꯒꯤ ꯂꯥꯟꯅ ꯊꯧꯔꯝ ꯑꯁꯤꯗ ꯂꯣꯏꯈꯤ ꯐꯥꯎꯕ ꯂꯩꯈꯤꯁꯅꯨ ꯍꯥꯏꯗꯨꯅ ꯁꯤꯈꯥꯡ ꯈꯥꯡꯗꯨꯅ ꯊꯝꯃꯤ ꯅꯥꯀꯜ ꯑꯃꯔꯣꯝꯗꯅ ꯆꯥꯏꯕꯤ ꯂꯣꯛꯀꯤ ꯂꯣꯛꯁꯤꯟ ꯇꯥꯅ ꯏꯁꯤꯡ ꯁꯣꯛꯄꯅꯤ ꯍꯥꯏꯗꯨꯅ ꯄꯥꯇ꯭ꯔ ꯑꯃ ꯌꯦꯞ ꯂꯥꯛꯂꯤꯕ ꯃꯈꯣꯏ ꯑꯍꯨꯝ ꯄꯧꯊꯥꯃꯩ ꯂꯥꯡꯉꯝ ꯑꯃꯗꯤ ꯒꯥꯡꯇꯤ ꯃꯈꯣꯏ ꯑꯍꯨꯝ ꯑꯗꯣ ꯑꯁꯨꯝ ꯆꯦꯟꯕꯣꯏ ꯂꯥꯛꯄꯣꯏ ꯂꯥꯛꯄꯅ ꯃꯁꯥꯗꯨ ꯋꯥꯕꯅ ꯄꯣꯞ ꯇꯥꯔꯤ ꯂꯝꯕꯤ ꯂꯝꯍꯥꯡ ꯂꯝꯕꯤ ꯑꯃꯒꯤ ꯃꯇꯥꯏꯗ ꯎ ꯄꯥꯝꯕꯤ ꯑꯃ ꯍꯧꯔꯤꯕꯗꯨꯒꯤ ꯃꯅꯥꯛꯇ ꯉꯥꯏꯍꯥꯛꯇ ꯄꯣꯊꯥꯁꯤ ꯍꯥꯏꯗꯨꯅ ꯃꯈꯣꯏ ꯑꯗꯣ ꯆꯪꯉꯛꯏ ꯐꯅ ꯁꯥꯡꯅꯗꯤ ꯂꯥꯛꯂꯤ ꯃꯈꯣꯏ ꯑꯗꯣ ꯇꯥꯗ ꯑꯣꯟꯊꯣꯛꯅꯕꯨ ꯋꯥꯈ꯭ꯔꯦꯗ ꯏꯁꯤꯡ ꯑꯁꯤ ꯇꯥꯗ ꯏꯁꯤꯡ ꯊꯛꯅꯤꯡꯂꯕꯗꯤ ꯇꯥꯗꯅ ꯑꯍꯜꯅꯤ ꯇꯥꯗ ꯍꯥꯟꯅ ꯊꯛꯄꯤꯌꯨꯗꯣ ꯒꯥꯡꯇꯤꯅ ꯄꯤꯔꯣ ꯑꯩꯁꯨ ꯌꯧꯝ ꯑꯃꯅꯤ ꯊꯛꯀꯤ ꯈꯅꯥꯎ ꯑꯁꯤ ꯈꯔ ꯀꯪꯂꯕꯅꯤꯅꯦ ꯅꯨꯡꯁꯥꯅꯒ ꯌꯛ ꯂꯥꯎꯅ ꯁꯥꯕꯁꯤꯗ ꯃꯈꯣꯏ ꯑꯍꯨꯝ ꯑꯗꯣ ꯏꯁꯤꯡ ꯑꯗꯨ ꯃꯊꯪ ꯂꯥꯟꯅꯔꯒ ꯊꯛꯏ ꯂꯥꯡꯉꯝꯅ ꯄꯧꯊꯥꯃꯩ ꯑꯩꯈꯣꯏꯅ ꯂꯥꯛꯂꯤꯕꯁꯤꯕꯨ ꯂꯝꯕꯤ ꯇꯪꯈꯥꯏꯒꯗꯤ ꯆꯜꯂꯕ ꯖꯥꯠꯂꯅꯤ ꯐꯅꯌꯥꯝꯗꯤ ꯀꯨꯏꯅ ꯆꯪꯉꯤꯁꯦ ꯍꯧꯖꯤꯛ ꯅꯨꯡꯁꯥꯁꯤꯅꯒ ꯌꯛ ꯂꯥꯎꯕꯁꯤꯗ ꯏꯁꯥꯁꯤ ꯍꯨꯃꯥꯡ ꯁꯧꯔꯤꯕꯁꯤꯅꯤ ꯅꯨꯃꯤꯠ ꯑꯁꯤꯅ ꯈꯖꯤꯛꯇꯪ ꯂꯩꯁꯤꯜꯂꯛꯂꯕꯗꯤ ꯂꯧꯕꯨꯛ ꯂꯝꯍꯥꯡꯒꯤ ꯂꯝꯒ ꯑꯣꯏꯕꯅꯤ ꯏꯪꯕꯅ ꯈꯔ ꯆꯤꯡꯖꯟꯗꯣꯔꯤꯕꯅꯤꯅꯦ ꯏꯁꯥꯁꯤ ꯐꯤ ꯑꯊꯥꯕ ꯈꯔꯕꯨꯗꯤ ꯌꯥꯎꯔꯛꯏ ꯇꯥꯗꯒꯤꯗꯤ ꯌꯥꯎꯔꯛꯄ꯭ꯔꯥ ꯄꯧꯊꯥꯃꯩꯅ ꯑꯩꯒꯤꯁꯨ ꯌꯥꯎꯔꯛꯏ ꯑꯗꯨ ꯈꯪꯗꯦ ꯏꯕꯨꯡꯉꯣ ꯃꯃꯥꯡꯉꯩ ꯃꯇꯝ ꯑꯩꯅ ꯑꯉꯥꯡ ꯑꯣꯏꯔꯤꯉꯩ ꯃꯇꯝꯗꯗꯤ ꯑꯩꯈꯣꯏ ꯄꯥꯕꯒ ꯆꯠꯄꯗꯗꯤ ꯌꯥꯝꯅ ꯀꯨꯏꯅ ꯆꯪꯗꯕꯅꯤ ꯆꯥꯏꯕꯤ ꯂꯣꯛꯀꯤ ꯂꯣꯛꯁꯤꯟ ꯑꯁꯤ ꯇꯥꯅ ꯆꯠꯄꯗꯤ ꯑꯗꯨꯕꯨ ꯍꯧꯖꯤꯛ ꯑꯩꯈꯣꯏ ꯑꯍꯨꯝꯅ ꯂꯥꯛꯂꯤꯕꯁꯤꯗꯤ ꯄꯥꯕꯅ ꯄꯨꯈꯤꯕ ꯂꯝꯕꯤ ꯑꯗꯨꯕꯨ ꯆꯨꯝꯕ꯭ꯔꯥ ꯈꯪꯗ꯭ꯔꯦ ꯑꯁꯝꯕ ꯂꯝꯕꯤꯒ ꯂꯩꯕ ꯁꯥꯠꯂ ꯐꯅꯌꯥꯝꯗꯤ ꯀꯣꯏꯕꯣꯏꯅꯤꯡꯉꯤ ꯑꯗꯨꯗꯤ ꯇꯥꯗ ꯉꯥꯏꯍꯥꯛꯁꯨ ꯐꯝꯂꯕꯅꯤꯅ ꯂꯝꯕꯤ ꯑꯁꯤ ꯃꯈꯥ ꯆꯠꯊꯔꯒ ꯆꯠꯂꯁꯤꯗꯣ ꯑꯁꯨꯝꯅ ꯃꯈꯣꯏ ꯑꯍꯨꯝ ꯑꯗꯣ ꯂꯦꯞ ꯂꯩꯗꯅ ꯋꯥꯔꯤ ꯅꯨꯡꯉꯥꯏꯕ ꯀꯌꯥ ꯁꯥ ꯆꯦꯟꯕꯣꯏ ꯆꯠꯄꯣꯏ ꯑꯁꯨꯝ ꯂꯥꯛꯄꯅ ꯅꯨꯃꯤꯠ ꯑꯁꯤꯒꯤ ꯅꯨꯃꯤꯗꯥꯡ ꯋꯥꯏꯔꯝꯒꯤ ꯄꯨꯡ 4:30ꯒ ꯇꯥꯔꯛꯄꯗꯨꯗ ꯆꯥꯏꯕꯤ ꯂꯣꯛꯀꯤ ꯂꯣꯛꯁꯤꯟ ꯑꯗꯣ ꯌꯧꯔꯛꯂꯝꯃꯤ ꯇꯥꯗ ꯒꯥꯡꯇꯤ ꯏꯕꯨꯡꯉꯣ ꯂꯥꯛ ꯅꯍꯥꯛ ꯇꯥꯕ꯭ꯔꯥ ꯑꯃꯨꯛꯇꯤ ꯌꯦꯡꯉꯨꯅꯤ ꯈꯔ ꯂꯥꯞꯇꯛꯅ ꯏꯁꯤꯡ ꯆꯦꯟꯊꯕꯒꯤ ꯁꯣꯔꯣꯛ ꯂꯥꯎꯕ ꯃꯈꯣꯜ ꯑꯃ ꯊꯣꯛꯂꯤꯕꯁꯤ ꯃꯁꯤ ꯁꯣꯏꯗꯅ ꯑꯣꯏꯕ ꯇꯥꯏ ꯆꯥꯏꯕꯤ ꯂꯣꯛ ꯍꯥꯏꯕꯗꯣ ꯑꯗꯨꯕꯨ ꯑꯩꯈꯣꯏ ꯆꯦꯛꯁꯤꯟꯁꯤ ꯈꯨꯠꯇ ꯄꯥꯏꯔꯛꯂꯤꯕ ꯄꯣꯠꯆꯩꯁꯤꯡ ꯑꯁꯤ ꯊꯥꯕ ꯌꯥꯗꯦꯀꯣ ꯃꯐꯝ ꯑꯁꯤ ꯍꯥꯏꯗꯤ ꯂꯩꯐꯝ ꯇꯤꯟꯐꯝ ꯀꯟꯕꯒꯤ ꯖꯥꯠꯇ ꯍꯥꯏꯅꯔꯤꯕꯅꯤꯀꯣ ꯃꯄꯨ ꯃꯍꯥꯛꯅ ꯀꯨꯕꯤꯔꯕꯗꯤ ꯑꯩꯈꯣꯏ ꯑꯍꯨꯝꯕ ꯀꯔꯤꯁꯨ ꯈꯨꯗꯣꯡꯊꯤꯕ ꯌꯥꯎꯗꯕꯗꯤ ꯑꯣꯏꯁꯅꯨ ꯇꯥꯗ ꯑꯃꯨꯛꯇ ꯉꯥꯏꯈꯣꯅꯤ ꯑꯁꯣꯝꯗ ꯀꯅꯥꯒꯨꯝꯕ ꯑꯃ ꯂꯩꯕꯒꯨꯝ ꯇꯧꯏꯗ ꯑꯥꯒꯤ ꯅꯥꯔꯛ ꯑꯁꯣꯝꯗ ꯃꯤꯑꯣꯏ ꯑꯃ ꯐꯠ ꯂꯥꯎꯅ ꯂꯩꯁꯤꯟꯈꯤꯕꯒꯨꯝ ꯑꯩꯒꯤ ꯃꯤꯠ ꯑꯁꯤꯗ ꯃꯁꯦꯟ ꯃꯔꯥꯡ ꯎꯍꯧꯏꯅꯤ ꯏꯄꯥꯗꯤ ꯎꯗꯕ꯭ꯔꯥ ꯇꯥꯗꯁꯨ ꯎꯗꯕ꯭ꯔꯥ ꯑꯁꯨꯝꯅ ꯂꯥꯡꯉꯝꯅ ꯈꯪꯍꯥꯏ ꯈꯪꯖꯤꯟ ꯍꯥꯏꯔꯛꯄꯁꯤꯗ ꯆꯤꯜꯗ ꯂꯥꯏ ꯇꯣꯡꯕꯒꯨꯝꯅꯅꯤ ꯑꯃꯨꯛꯇ ꯑꯣꯏꯕ ꯂꯣꯏꯈ꯭ꯔꯤ ꯄꯧꯊꯥꯃꯩ ꯑꯗꯨꯗꯤ ꯃꯁꯥꯗꯨ ꯏꯊꯛ ꯊꯛꯀꯠꯂꯤ ꯏꯕꯨꯡꯉꯣ ꯅꯪ ꯁꯤꯃꯀꯣ ꯄꯟꯕꯒ ꯌꯥꯗꯦ ꯁꯤ ꯀꯥꯟꯅꯗꯦꯁꯤ ꯄꯔꯞ ꯂꯥꯛꯎ ꯏꯁꯤꯡ ꯑꯗꯨ ꯈꯔ ꯀꯜꯂꯒ ꯑꯩꯈꯣꯏ ꯄꯔꯞ ꯆꯠꯈꯤꯒꯗꯕꯅꯤꯀꯣ ꯃꯐꯝ ꯑꯁꯤꯗ ꯃꯤꯀꯨꯞ ꯅꯥꯎꯝꯁꯤꯡꯅ ꯆꯪꯉꯁꯤ ꯀꯨꯏꯅꯒ ꯂꯩꯊꯕ ꯌꯥꯕ ꯅꯠꯇꯦꯀꯣ ꯑꯁꯨꯝꯅ ꯃꯈꯣꯏ ꯑꯍꯨꯝ ꯑꯗꯨ ꯇꯨꯡꯗ ꯃꯥꯡꯗ ꯆꯪꯉꯛꯏ ꯃꯅꯤꯡ ꯃꯃꯥꯡ ꯆꯠꯂꯤꯕꯗꯣ ꯑꯀꯣꯏꯕꯗ ꯀꯣꯏꯅ ꯌꯦꯡꯉꯤ ꯀꯔꯤꯕꯨ ꯂꯩꯔꯤꯕ ꯀꯅꯥꯅꯕꯨ ꯀꯩꯗꯧꯔꯛꯀꯗꯕꯅꯣ ꯍꯥꯏꯕꯗꯣ ꯅꯨꯃꯤꯗꯥꯡ ꯋꯥꯏꯔꯝꯒꯤ ꯃꯇꯝꯒ ꯑꯣꯏꯁꯤꯜꯂꯛꯄꯅꯤ ꯆꯤꯡ ꯑꯅꯤꯒꯤ ꯀꯥꯔꯛ ꯂꯣꯛ ꯑꯗꯨꯒꯤ ꯃꯅꯨꯡꯗ ꯆꯪꯁꯤꯜꯂꯛꯄꯁꯤꯗ ꯄꯨꯡꯃꯝ ꯃꯝꯂꯤ ꯅꯨꯃꯤꯠꯀ ꯃꯉꯥꯜꯒ ꯐꯪꯕ ꯅꯠꯇꯦ ꯉꯥꯏꯍꯥꯛꯇ ꯉꯥꯏꯔꯕꯗꯤ ꯑꯃꯨꯛ ꯍꯦꯟꯅ ꯃꯝꯁꯤꯟꯈ꯭ꯔꯒꯅꯤ ꯃꯈꯣꯏ ꯑꯍꯨꯝ ꯑꯗꯨ ꯑꯁꯨꯝ ꯆꯪꯂꯛꯄꯁꯤꯗ ꯂꯣꯛꯂꯝ ꯃꯆꯥ ꯑꯗꯨꯗꯒꯤ ꯈꯖꯤꯛꯇꯒꯤ ꯑꯁꯨꯃꯛ ꯆꯥꯎꯔꯛꯏ ꯂꯣꯛꯀꯤ ꯃꯔꯨ ꯏꯁꯤꯡ ꯇꯥꯐꯝ ꯑꯗꯨ ꯌꯧꯁꯤꯜꯂꯛꯂꯝꯃꯤ ꯍꯧꯖꯤꯛꯇꯤ ꯎꯔꯤ ꯏꯁꯤꯡ ꯆꯥꯏꯕꯤ ꯑꯃꯁꯨ ꯐꯥꯖꯅ ꯂꯩꯔꯤꯕꯗꯣ ꯃꯗꯨ ꯎꯕꯗ ꯃꯈꯣꯏ ꯑꯍꯨꯝ ꯑꯗꯨ ꯑꯀꯤꯕ ꯄꯥꯈꯠꯄ ꯄꯣꯛꯂꯝꯕꯗꯨ ꯄꯨꯡꯀꯣꯛ ꯀꯣꯛꯈꯤꯕꯒꯨꯝ ꯏꯁꯤꯡ ꯆꯥꯏꯕꯤ ꯂꯩꯔꯤꯕꯗꯨꯗ ꯃꯌꯥ ꯍꯥꯀꯥ ꯂꯥꯎꯅ ꯌꯦꯡꯉꯛꯂꯦ ꯃꯇꯝ ꯑꯁꯤꯗ ꯆꯥꯏꯕꯤ ꯂꯣꯛꯀꯤ ꯂꯣꯛꯁꯤꯟꯗ ꯏꯁꯤꯡ ꯐꯥꯖꯅ ꯆꯥꯏꯔꯕ ꯏꯁꯤꯡ ꯆꯥꯏꯕꯤ ꯑꯃ ꯂꯩꯔꯤꯕꯗꯣ ꯃꯗꯨꯒꯤ ꯃꯔꯨꯝꯗꯒꯤ
Mafi marul isi segaiba masamanan isang sangba taibang miwoiba ama thorak libado makhoi homni mamitta sangsang na uri kharadi laptak ni makhoi na uri bado larngam na tada iba yengo ada loki loksinda masibu taibang mina tabrani masamana isong ba aidi kibani yadri khara thuna sa siwa pauta mai suma sadu thak thang ning labani sala si haina gang ti adu bakut pai dun singi adu bu gang ti no ibungo ani ngai hak ta ngai ko ai khoi na uri basi lai na ti mi ni ai na khangja ba malai yeng ma ki khusalak salasi malem lai mai de thieng laga sa le basi masina tak pa dim hak asi khoyum lai na ti hai bani masi mi oigani da magi sawong sada si laptak na ay na ubada mamangi matam na ukibagum tawri masibu ay khoigi kunda ay ningsing betukri at ningsing tawraga hehe kau tuini pautami na dada mafamasi asuki matik tinfam laifang kan mafam din dada ay khoigi mita taibang mi manjarabasu khoyum lai ni tada salasilaw ay khoyo afam na soidina taragani yengo numisu asumang amsilakli mafam masi urum langakli salasi tada asum na makhoya ni sang gangti gi makut namado pai paraprap singnung adudagi singthorak lami lok adugi karak tudagi asum lakpa na makhoisu sing adugi singkhong adu yawrakli singkhong adu da makhoi singado waban ha ka lamli makhong thangba thokiri numisu mayum na sangkhibaga ngasi numin asimadi mafam maswai jaga sabada lekna si haidani yanari adubo ngasai ukhibaduna gangti gi mamita dumak sangsang na uduna tlairi miyoy adu masamana isong gangti butamna mamit aduna sangtuklaga yanglakkhibagum tawribado makhoi ahomado asum lakpana singasigi singkhongda lampak lairibadugi mayaida naitom hoba haibi pami phajagraba am horibado madugi makhongda potharasi yamna pothabadu ngaigadaba mali haidina makhoi ahomadu sangai adubu pauthamagi masadadi kariguma mahausaga manadaba ithillamadi amadi phawi masadu isum sumagum haibi makhong asida sangnaga nga tharaga lainingbagumnani mahaki masada phawribasi asumna makhoi ahomadu lawuk labhangda lakpani tin kang menman tadi laitin menman tadi haidina kangkhal sauraba amasu puraga laklibani makhoi ahomadu numit amayumna sangkhibaga sana thaknaba purakliba simadu sa kangkhal adu haibi makhong aduda phajina khankhri aduga makhoina purakliba phiya thaba khara adu tawraga makhoi ahomadu siakmok lauri longkhrak longna pun hipi haibi makhongi mara phantok libaduda mon khangnaraga ngasai makhai wakhal lama tawkhiba kangti aduna mayai thangalaga masani pa langama madi pauthama yaduna matai da thanglaga sapsilaga nungaina lomni hipi lawuk lamhanga oibani akhoi basida mangau thiraba nungsit kaya asu mai kai khudimaki uru haidun homjilai makhoi ahomadu purakliba phiyaduna suppaga masada taing mudi dumak phawi yamna thoine lombadi nati matamasida ngasai makhoina thoglakhiba chaibi loki loksin ising saibi lairibadugi mafam sukraba mafam dudagi taibang miwoiba ama yamna sena khol phangmugum kan laurpagi makhola makhak taraklami makhola tabada makhoi ahomadu to khyawsu masadu hena kibagum wadi masit amatanangdi thak ni i purakliba phi phayuk singaduna sena supselga masileng lairi thangna mikupta makhoi ni lairi ba haibi makhong haibi mathak si karigumba sarik nikpi laina nikpagum thak nikhalag ami mana singadu thakthai podrok kiri haibi asangba kaya palibadisu laimaya duda masing khangne kelak ami pomna maksida pauthama yamadi gangti makhoyani di khangli adubuna ha oiri belarnga madidi hangjabanati mahaki wakhala simadi khaldi tamnari ngasigi numisina makhoya homasigi aroiba numit oiba tari haidina kiyibana muktoibel loi khirami larngamna thada baba ai kibadi yare ai sasi kainom tawri ai mayai da thangi baba gangti na yibngo nangani nambo karigi kiribano
ꯑꯩꯈꯣꯏ ꯑꯍꯨꯝꯅ ꯁꯦꯛꯃꯨꯛ ꯂꯥꯎꯈꯤꯕꯗ ꯎꯔꯕ꯭ꯔꯥ ꯆꯥꯎꯔꯕ ꯍꯩꯕꯤ ꯃꯊꯛ ꯑꯁꯤꯗ ꯅꯤꯛꯂꯤꯕꯁꯤ ꯏꯁꯝ ꯁꯝꯕ ꯅꯠꯇꯦ ꯁꯔꯤꯛ ꯅꯤꯛꯄꯤ ꯂꯥꯏꯗꯣ ꯁꯣꯏꯗꯅ ꯑꯣꯏꯔꯝꯒꯅꯤ ꯑꯩꯈꯣꯏ ꯑꯍꯨꯝꯒꯤ ꯂꯥꯏꯕꯛꯇ ꯇꯝꯐꯥꯏꯗꯨꯅꯤ ꯅꯤꯄꯥ ꯊꯣꯛꯑꯅꯤ ꯅꯤꯄꯥ ꯃꯆꯥ ꯅꯪꯕꯨ ꯀꯔꯤꯒꯤ ꯑꯁꯨꯛ ꯀꯤꯔꯤꯕꯅꯣ ꯑꯁꯨꯝꯅ ꯍꯥꯏꯅꯔꯤꯉꯩ ꯄꯥꯎꯊꯥꯃꯩꯅ ꯃꯆꯤꯜ ꯑꯗꯨꯗ ꯏꯟꯒꯤꯠ ꯇꯧꯔꯛꯂꯝꯃꯤ ꯂꯥꯡꯒꯅꯨ ꯍꯥꯏꯗꯅ ꯗꯥꯗꯥ ꯂꯥꯡꯒꯅꯨ ꯎꯔꯕ꯭ꯔꯥ ꯌꯦꯡꯉꯨ ꯑꯩꯈꯣꯏꯅ ꯍꯤꯞꯂꯤꯕ ꯃꯄꯥ ꯀꯥꯡꯈꯜ ꯃꯊꯛ ꯑꯁꯤꯗ ꯏꯉꯥꯟ ꯉꯥꯟꯅ ꯎꯔꯤꯕꯁꯤ ꯃꯁꯦꯛ ꯃꯉꯥꯜ ꯅꯥꯏꯔꯕ ꯅꯨꯖꯥ ꯑꯃꯒꯤ ꯁꯛꯇꯝ ꯂꯧ ꯃꯁꯝ ꯑꯁꯤꯅ ꯌꯦꯡꯉꯨ ꯑꯩꯈꯣꯏꯒꯤ ꯀꯥꯡꯈꯜꯒꯤ ꯃꯄꯥ ꯑꯁꯤꯗ ꯁꯔꯣꯛ ꯁꯔꯣꯛ ꯆꯦꯜꯂꯒ ꯇꯥꯔꯛꯂꯤꯕꯁꯤ ꯑꯩ ꯈꯪꯗꯦ ꯃꯁꯤ ꯏꯁꯝ ꯁꯝꯕ ꯅꯠꯇꯦ ꯗꯥꯗꯥ ꯂꯝꯂꯩꯃ ꯍꯥꯏꯕꯗꯣ ꯃꯁꯤꯅꯤ ꯗꯥꯗꯥ ꯂꯥꯎꯔꯛꯀꯅꯨꯀꯣ ꯅꯆꯤꯜꯁꯤꯡ ꯑꯗꯨ ꯃꯦꯟꯁꯤꯜꯂꯒ ꯂꯩꯌꯨ ꯑꯩꯁꯨ ꯀꯤꯕꯅ ꯌꯥꯗ꯭ꯔꯕꯅꯤ ꯑꯁꯨꯝꯅ ꯄꯥꯎꯊꯥꯃꯩ ꯑꯗꯨꯁꯨ ꯃꯆꯜ ꯃꯌꯥꯗ ꯊꯛ ꯊꯛꯅꯤ ꯀꯤꯕꯅ ꯁꯣꯔꯣꯜ ꯐꯥꯔꯨꯡ ꯄꯪꯉꯥꯡꯗ ꯉꯥꯡꯏ ꯃꯇꯝ ꯑꯁꯤꯗ ꯍꯩꯕꯤ ꯃꯈꯣꯡ ꯑꯁꯤꯗ ꯃꯁꯝꯕꯅ ꯃꯈꯣꯏ ꯏꯁꯣꯡ ꯁꯣꯡꯂꯕ ꯃꯃꯥꯡꯒꯤ ꯃꯇꯝꯗ ꯃꯐꯝ ꯑꯁꯤꯗ ꯂꯝꯂꯩ ꯃꯗꯨꯅ ꯆꯦꯟꯈꯤꯕ ꯄꯥꯏꯇꯤ ꯑꯗꯣ ꯃꯐꯝ ꯑꯗꯨꯗ ꯎꯔꯥꯎ ꯊꯔꯥꯎꯗꯨꯅ ꯃꯁꯥꯗꯣ ꯐꯦꯔꯦ ꯐꯦꯔꯦ ꯍꯥꯏꯔꯒ ꯂꯥꯛꯂꯝꯃꯤ ꯈꯖꯤꯛ ꯈꯖꯤꯛꯇꯒꯤ ꯍꯩꯕꯤ ꯑꯗꯨꯒꯤ ꯃꯅꯥꯛ ꯑꯗꯨ ꯅꯛꯁꯤꯜꯂꯛꯂꯤ ꯃꯁꯥꯗꯨꯗꯤ ꯋꯥꯈꯜ ꯇꯥꯕ ꯅꯠꯇꯦ ꯇꯔꯪ ꯃꯂꯪꯗꯅꯤ ꯂꯝꯂꯩꯃꯁꯤꯡꯁꯤꯅ ꯆꯦꯟꯗꯨꯅ ꯃꯇꯝ ꯄꯨꯝꯅꯃꯛꯇ ꯃꯁꯥꯗꯨ ꯁꯨꯝꯖꯤꯟꯗꯨꯅ ꯂꯩꯔꯕꯅꯤ ꯑꯗꯨꯕꯨ ꯄꯥꯏꯇꯤ ꯑꯁꯤ ꯃꯃꯥꯡꯒꯤ ꯃꯇꯝꯗꯒꯤ ꯃꯍꯥꯛꯁꯤ ꯂꯥꯏꯒꯤ ꯃꯇꯤꯛ ꯑꯃ ꯆꯦꯜꯂꯝꯕꯅ ꯃꯁꯥꯒꯤ ꯃꯄꯥꯡꯒꯜ ꯀꯟꯈꯤꯕꯅ ꯂꯥꯏ ꯑꯁꯤꯅ ꯍꯦꯛꯇꯃꯛ ꯁꯨꯝꯖꯤꯜꯂꯒ ꯃꯌꯥꯡ ꯀꯪꯍꯜꯂꯒ ꯍꯥꯠꯄ ꯉꯝꯗꯕꯅꯤ ꯃꯔꯝ ꯑꯗꯨꯅ ꯃꯇꯝ ꯀꯨꯏꯔꯁꯤ ꯐꯥꯎꯕ ꯉꯁꯤ ꯐꯥꯎꯕ ꯍꯤꯡꯂꯒ ꯂꯩꯔꯤꯕꯅꯤ ꯀꯔꯤ ꯆꯥꯔꯒ ꯀꯔꯤ ꯊꯛꯂꯒ ꯍꯤꯡꯂꯤꯕꯅꯣ ꯍꯥꯏꯕꯗꯨꯗꯤ ꯋꯥꯌꯣꯡ ꯆꯥꯕ ꯆꯤꯟꯖꯥꯛꯇꯤ ꯑꯃꯠꯇ ꯆꯥꯔꯝꯒꯗꯕ ꯅꯠꯇꯦ ꯂꯝꯂꯩꯃꯁꯤꯡ ꯑꯁꯤꯅ ꯁꯟꯊꯤ ꯇꯤꯄꯣꯠ ꯄꯤꯖꯕ ꯌꯥꯎ ꯂꯩꯈꯣꯝ ꯂꯩꯅꯥꯡ ꯄꯤꯖꯕ ꯌꯥꯎ ꯆꯤꯟꯊꯣꯛ ꯑꯁꯥꯡꯕꯗꯣ ꯃꯌꯥ ꯑꯁꯤꯗ ꯅꯝꯖꯟꯕ ꯌꯥꯎ ꯑꯁꯨꯝꯅ ꯑꯁꯨꯃꯛ ꯍꯤꯡꯂꯛꯂꯤꯕꯅꯤ ꯑꯗꯨꯕꯨ ꯑꯁꯨꯝ ꯎꯕꯗ ꯄꯥꯏꯇꯤ ꯑꯗꯨꯗꯤ ꯃꯤꯕꯨ ꯃꯥꯟꯗ꯭ꯔꯤ ꯆꯤꯔꯤ ꯌꯥꯡꯒꯪꯂꯕ ꯂꯝꯗ ꯂꯩꯕ ꯌꯣꯡꯖꯥꯎꯗꯨ ꯃꯥꯜꯂꯤ ꯃꯁꯥꯗꯨ ꯏꯐꯟ ꯐꯟ ꯃꯈꯣꯏ ꯑꯗꯨꯅ ꯏꯁꯥꯡ ꯁꯥꯡ ꯎꯔꯥꯎ ꯊꯔꯥꯎꯗꯨꯅ ꯂꯥꯛꯂꯤꯕꯗꯣ ꯀꯥꯡꯇꯤ ꯑꯗꯨ ꯂꯥꯛꯂꯤꯕ ꯃꯤꯑꯣꯏ ꯑꯗꯨꯗ ꯃꯃꯤꯠ ꯑꯗꯨ ꯀꯨꯞꯇ ꯀꯩ ꯂꯪꯈꯠꯂꯒ ꯌꯦꯡꯉꯤ ꯑꯀꯤꯕꯒ ꯄꯣꯛꯄ ꯅꯠꯇꯦ ꯃꯍꯥꯛꯇꯤ ꯃꯇꯝ ꯑꯁꯤꯗ ꯄꯥꯏꯇꯤ ꯑꯗꯨ ꯃꯆꯤꯜ ꯑꯁꯤꯗ ꯍꯧꯔꯩ ꯑꯃ ꯁꯝꯄꯨꯒꯤ ꯂꯝꯂꯩꯃ ꯏꯃꯥꯁꯤꯡꯅ ꯄꯨꯕꯅꯤꯅ ꯃꯁꯥ ꯑꯁꯤꯗ ꯃꯔꯣꯜ ꯈꯣꯏꯔꯤ ꯈꯣꯏꯔꯤ ꯆꯤꯡꯃꯤ ꯂꯣꯟꯕꯨ ꯉꯥꯡꯂꯛꯂꯝꯃꯤ ꯃꯍꯥꯛꯅ ꯉꯥꯡꯂꯛꯂꯤꯕꯗꯨ ꯇꯥꯕꯗ ꯂꯥꯛꯂꯤꯕ ꯃꯈꯣꯏ ꯑꯍꯨꯝ ꯑꯗꯨꯁꯨ ꯂꯣꯏꯅꯃꯛ ꯈꯪꯉꯤ ꯋꯥꯍꯟꯊꯣꯛ ꯑꯗꯣ ꯒꯥꯡꯇꯤꯅ ꯏꯕꯨꯡꯉꯣ ꯌꯦꯡꯉꯨ ꯂꯥꯛꯂꯤꯕ ꯅꯤꯄꯥ ꯑꯁꯤ ꯃꯍꯥꯛꯅ ꯉꯁꯥꯏꯗꯒꯤ ꯍꯥꯏꯔꯤꯕꯁꯤ ꯅꯈꯣꯏꯅꯗꯤ ꯂꯧꯁꯤꯟꯕ ꯉꯝꯂꯔꯣꯏ ꯋꯥꯍꯩ ꯑꯁꯤ ꯀꯣꯠꯁꯤ ꯀꯣꯠꯂ ꯀꯣꯠꯂꯒ ꯉꯥꯡꯂꯤꯕꯁꯤ ꯃꯍꯥꯛ ꯑꯁꯤ ꯇꯥꯏꯕꯪ ꯃꯤꯑꯣꯏꯕ ꯑꯣꯏꯔꯕꯁꯨ ꯃꯁꯥ ꯑꯁꯤꯗ ꯇꯤꯟꯃꯨ ꯂꯥꯏꯃꯨ ꯀꯌꯥꯅ ꯌꯦꯠꯁꯤꯟꯗꯨꯅ ꯂꯩꯔꯕꯅꯤ ꯃꯔꯝ ꯑꯗꯨꯗꯅꯤ ꯑꯃꯨꯛꯁꯨ ꯈꯣꯌꯨꯝ ꯂꯥꯏꯒꯤ ꯃꯑꯣꯡꯗ ꯉꯥꯡꯂꯤꯕ ꯑꯃꯨꯛꯁꯨ ꯅꯨꯖꯥ ꯆꯤꯡꯃꯤꯒꯤ ꯃꯔꯣꯜꯗ ꯉꯥꯡꯂꯤꯕ ꯑꯗꯨꯒ ꯑꯃꯨꯛꯅ ꯃꯩꯇꯩ ꯂꯣꯟꯕ ꯌꯥꯅ ꯅꯨꯄꯤꯒꯤ ꯃꯑꯣꯡ ꯃꯇꯧ ꯊꯦꯛ ꯊꯦꯛꯇꯅ ꯉꯥꯡꯂꯤꯕꯁꯤ ꯃꯁꯤꯅ ꯇꯥꯛꯄꯗꯤ ꯍꯧꯔꯩ ꯁꯝꯄꯨꯕꯤꯃ ꯂꯝꯂꯩꯃ ꯏꯃꯥ ꯃꯈꯣꯏ ꯃꯌꯥꯝꯅ ꯂꯣꯏꯅꯃꯛ ꯄꯨꯟꯁꯤꯜꯂꯒ ꯇꯣꯡꯂꯤ ꯁꯥꯌꯣꯟ ꯌꯥꯝꯕꯤ ꯏꯃꯥꯗꯣ ꯑꯩꯈꯣꯏ ꯑꯍꯨꯝ ꯀꯥꯡꯈꯜ ꯑꯁꯤꯒꯤ ꯃꯄꯥꯜꯗ ꯊꯣꯛꯄ ꯌꯥꯗꯦꯀꯣ ꯂꯥꯏ ꯐꯅ ꯑꯣꯏꯔꯕꯁꯨ ꯀꯥꯡꯈꯜ ꯑꯁꯤꯗ ꯍꯦꯛꯇꯃꯛ ꯆꯪꯂꯛꯄꯗꯤ ꯉꯝꯒꯗꯕ ꯅꯠꯇꯦ ꯂꯥꯏꯒꯤ ꯋꯥꯌꯦꯜ ꯂꯩꯔꯤꯕꯅꯤ ꯅꯈꯣꯏ ꯀꯤꯒꯅꯨ ꯀꯔꯤꯒꯤ ꯀꯤꯔꯤꯕꯅꯣ ꯑꯁꯨꯝꯅ ꯒꯥꯡꯇꯤꯅ ꯇꯞꯅ ꯏꯪꯅ ꯃꯆꯥ ꯑꯃꯗꯤ ꯄꯥꯎꯊꯥꯃꯩ ꯑꯁꯤꯕꯨ ꯐꯥꯊꯕꯤꯔꯝꯃꯤ ꯃꯍꯥꯛꯇꯤ ꯑꯍꯜꯒꯤ ꯃꯇꯝ ꯑꯣꯏꯔꯕꯅꯤꯅ ꯂꯥꯏꯁꯣꯟ ꯇꯤꯁꯣꯟ ꯈꯪꯖꯗ꯭ꯔꯕꯁꯨ ꯂꯥꯏꯁꯤꯡ ꯂꯥꯛꯄꯗ ꯀꯔꯝꯅ ꯁꯥꯃꯨ ꯃꯌꯣꯡ ꯌꯥꯒꯅꯤ ꯀꯔꯝꯅ ꯁꯣꯔ ꯁꯥꯟꯅꯒꯅꯤ ꯍꯥꯏꯕꯗꯨꯃꯛꯇꯤ ꯈꯪꯏ ꯃꯈꯣꯏꯒꯤ ꯃꯉꯣꯏꯅꯅ ꯃꯁꯥꯗꯨ ꯊꯦꯛ ꯊꯦꯛꯇꯨꯅ ꯎꯔꯥꯎ ꯊꯔꯥꯎꯗꯨꯅ ꯂꯩꯔꯤꯕ ꯄꯥꯏꯇꯤ ꯑꯗꯨꯒꯤ ꯃꯁꯛ ꯃꯑꯣꯡ ꯑꯗꯣ ꯌꯦꯡꯗꯨꯅ ꯂꯩꯖꯔꯤ ꯈꯣꯟꯖꯦꯜ ꯑꯗꯣ ꯑꯁꯨꯝ ꯇꯥꯁꯤꯜꯂꯛꯄꯗ ꯃꯃꯩ ꯊꯪꯗꯗꯤ ꯒꯥꯡꯇꯤꯅ ꯏꯍꯥꯟ ꯍꯥꯟꯅ ꯈꯪꯂꯤ ꯈꯣꯟꯖꯦꯜ ꯑꯁꯤ ꯃꯈꯣꯏꯒꯤ ꯈꯣꯜꯗꯒꯤ ꯃꯐꯝ ꯈꯪꯗꯅ ꯃꯥꯡꯈ꯭ꯔꯕ ꯃꯔꯥꯏꯕꯛ ꯊꯤꯔꯕꯤ ꯄꯦꯂꯥꯒꯤ ꯃꯆꯥ ꯑꯃꯗꯤ ꯊꯥꯔꯩꯃꯒꯤ ꯃꯕꯨꯡ ꯄꯥꯏꯇꯤ ꯑꯗꯨꯅꯤ ꯍꯥꯏꯕꯗꯣ ꯈꯪꯂꯤ ꯃꯍꯥꯛꯁꯨ ꯉꯥꯏꯍꯥꯛꯇꯤ ꯋꯥꯈꯜ ꯇꯧꯏ ꯃꯁꯤ ꯑꯩꯈꯣꯏꯅ ꯀꯔꯤꯒꯨꯝꯕ ꯃꯍꯥꯛꯁꯤꯕꯨ ꯐꯥꯔꯒ ꯈꯣꯜ ꯊꯝꯅ ꯄꯨꯈ꯭ꯔꯕꯗꯤ ꯈꯣꯜꯒꯤ ꯑꯋꯥꯕ ꯑꯃꯗꯤ ꯀꯣꯛꯀꯅꯤ ꯃꯃꯥ ꯄꯦꯂꯥꯗꯁꯨ ꯃꯁꯥꯒꯤ ꯈꯟꯕꯗ ꯇꯨꯝꯕ ꯃꯁꯦ ꯆꯥꯕ ꯃꯁꯦ ꯇꯧꯔꯒ ꯂꯩꯔꯕꯅꯤꯀꯣ ꯅꯤꯄꯥꯅꯤ ꯁꯨꯅ ꯃꯁꯥ ꯑꯣꯏꯖꯕꯁꯨ ꯅꯠꯇꯦ ꯃꯁꯥ ꯇꯣꯝꯄꯣꯛ ꯑꯁꯤꯒ ꯎꯄꯥꯏ ꯑꯃ ꯇꯧꯔꯒ ꯄꯥꯏꯇꯤ ꯑꯁꯤꯕꯨ ꯄꯨꯈꯤꯗꯕ ꯌꯥꯗꯕꯅꯤ ꯑꯁꯨꯝꯅ ꯈꯜꯂꯒ ꯃꯈꯣꯏ ꯑꯍꯨꯝ ꯑꯗꯨ ꯈꯖꯤꯛ ꯈꯖꯤꯛꯇꯒꯤ ꯑꯍꯥꯟꯕ ꯇꯥꯕꯗꯤ ꯄꯥꯏꯇꯤꯒꯤ ꯃꯑꯣꯡ ꯃꯇꯧ ꯂꯥꯎꯔꯤꯕ ꯃꯈꯣꯜ ꯑꯗꯣ ꯑꯀꯤꯕ ꯄꯣꯛꯂꯝꯕꯅꯤ
ꯑꯗꯨꯕꯨ ꯇꯣꯏꯅ ꯇꯥꯁꯤꯜꯂꯛꯂꯕꯗꯤ ꯃꯁꯥꯗꯨ ꯅꯥꯎꯁꯨꯝ ꯑꯣꯏꯅ ꯈꯖꯤꯛꯇꯒꯤ ꯃꯇꯥꯏ ꯇꯨꯝꯂꯤꯕ ꯂꯥꯔꯡ ꯑꯃꯗꯤ ꯄꯥꯎꯊꯥꯃꯩ ꯑꯗꯨ ꯀꯤꯅ ꯑꯗꯨꯃꯛ ꯇꯨꯝꯈ꯭ꯔꯤ ꯑꯗꯨꯕꯨ ꯒꯥꯡꯗꯤ ꯑꯗꯨꯗꯤ ꯑꯍꯜꯒꯤ ꯃꯇꯝꯒ ꯑꯣꯏꯁꯤꯜꯂꯛꯂꯕꯁꯨ ꯃꯃꯤꯠ ꯑꯗꯨ ꯃꯁꯤ ꯂꯦꯡꯗꯅ ꯑꯗꯨꯃꯛ ꯃꯈꯣꯏꯒꯤ ꯃꯪꯑꯣꯏꯅꯅ ꯂꯩꯔꯤꯕ ꯄꯥꯏꯇꯤ ꯑꯗꯨꯗ ꯌꯦꯡꯗꯨꯅ ꯂꯩꯔꯤ ꯃꯇꯝꯗꯤ ꯍꯧꯖꯤꯟꯈꯤꯕꯅ ꯍꯧꯖꯤꯛꯇꯤ ꯑꯍꯤꯡ ꯅꯣꯡꯌꯥꯏ ꯁꯕꯛꯀꯤ ꯃꯇꯝ ꯑꯗꯨ ꯑꯣꯏꯔꯛꯂꯤ ꯉꯁꯥꯏ ꯃꯈꯩ ꯃꯝꯁꯤꯟꯈꯤꯕꯒ ꯍꯩꯕꯤ ꯑꯁꯤꯒꯤ ꯃꯇꯣꯜꯗ ꯂꯥꯏ ꯅꯨꯔꯥꯕꯤꯁꯤꯡꯅ ꯇꯣꯡꯂꯒ ꯂꯩꯔꯝꯕꯗꯣ ꯐꯟ ꯂꯣꯏꯅꯃꯛ ꯆꯣꯡꯊꯔꯛꯂꯤ ꯑꯗꯨꯒ ꯄꯥꯏꯇꯤꯒꯤ ꯑꯀꯣꯏꯕꯗ ꯂꯥꯏ ꯅꯨꯔꯥꯕꯤꯁꯤꯡ ꯑꯗꯣ ꯃꯈꯨꯠ ꯁꯝꯅꯔꯒ ꯊꯥꯕꯜ ꯆꯣꯡꯕꯒꯨꯝ ꯍꯧ ꯍꯥꯏꯗꯨꯅ ꯆꯣꯡꯂꯛꯂꯝꯃꯤ ꯃꯗꯨꯕꯨ ꯎꯕꯗ ꯒꯥꯡꯊꯤ ꯑꯗꯣ ꯃꯁꯥꯗ ꯄꯨꯛꯅꯤꯡ ꯅꯨꯡꯁꯤ ꯂꯥꯏ ꯅꯨꯔꯥ ꯇꯔꯦꯠ ꯐꯖꯔꯕ ꯁꯛꯇꯝ ꯂꯥꯡꯑꯣꯟꯕꯤ ꯑꯁꯤꯒ ꯇꯥꯏꯕꯪ ꯃꯤꯑꯣꯏꯕꯁꯤꯅ ꯃꯃꯥꯡꯗ ꯂꯩꯔꯒ ꯃꯍꯥꯛꯀꯤ ꯃꯃꯥꯡꯗ ꯀꯨꯝꯍꯩ ꯁꯥꯟꯅꯕꯒꯨꯝ ꯇꯧꯔꯕꯁꯤꯗ ꯑꯁꯨꯝ ꯒꯥꯡꯊꯤ ꯑꯗꯨꯁꯨ ꯂꯥꯏ ꯅꯨꯔꯥꯁꯤꯡꯒꯤ ꯀꯨꯝꯍꯩ ꯑꯗꯨ ꯌꯦꯡꯂꯒ ꯃꯁꯥꯗꯨ ꯁꯨꯝꯊꯈꯤꯗꯨꯅ ꯑꯗꯨꯃꯛ ꯇꯨꯝꯊꯈ꯭ꯔꯤ ꯅꯥꯀꯜ ꯑꯃꯔꯣꯝꯗꯅ ꯀꯝꯗꯧꯔꯤ ꯑꯍꯤꯡ ꯆꯥꯕꯨꯛꯀꯤ ꯃꯇꯝ ꯑꯗꯣ ꯈꯖꯤꯛꯇꯪ ꯂꯥꯟꯊꯈꯤꯕꯒ ꯈꯨꯂꯥꯛꯄꯤ ꯑꯗꯣ ꯃꯤꯀꯞ ꯐꯠ ꯂꯥꯎꯅ ꯊꯣꯛꯂꯛꯏ ꯉꯁꯤꯒꯤ ꯑꯍꯤꯡꯒꯤ ꯃꯇꯝ ꯑꯁꯤꯗ ꯃꯍꯥꯛꯅ ꯀꯔꯤꯒꯨꯝꯕ ꯆꯥꯡꯌꯦꯡ ꯑꯃ ꯇꯧꯒꯦ ꯍꯥꯏꯗꯨꯅ ꯈꯟꯈꯤꯕ ꯑꯃ ꯂꯩ ꯃꯔꯝ ꯑꯗꯨꯅꯅꯤ ꯃꯌꯨꯝ ꯑꯁꯤꯗ ꯂꯦꯛꯂꯤ ꯆꯥꯔꯤꯕ ꯃꯤꯑꯣꯏꯁꯤꯡ ꯑꯁꯤꯅ ꯂꯣꯏꯅ ꯏꯔꯦꯟꯖꯅ ꯈꯣꯝꯂꯦꯟ ꯇꯨꯡꯑꯣꯟ ꯇꯥꯟꯈ꯭ꯔꯕ ꯃꯇꯝꯗ ꯃꯍꯥꯛꯅ ꯍꯧꯒꯠꯂꯛꯂꯤꯕꯁꯤ ꯐꯨꯛ ꯂꯥꯎꯅ ꯍꯧꯒꯠꯂꯛꯂꯒ ꯃꯍꯥꯛꯀꯤ ꯏꯔꯥ ꯊꯧꯅꯤꯗꯨꯅ ꯊꯝꯂꯤꯕ ꯁꯦꯟꯖꯦꯡ ꯀꯣꯟꯌꯥꯏ ꯑꯗꯨꯒꯤ ꯃꯃꯥꯡꯗ ꯈꯣꯡꯒ꯭ꯔꯥꯏ ꯆꯟꯅꯐꯝ ꯃꯁꯥ ꯃꯅꯥ ꯑꯗꯨꯗꯤ ꯇꯨꯝꯂꯨꯕꯒꯤ ꯏꯐꯥꯐ ꯃꯉꯛ ꯑꯗꯨ ꯅꯥꯀꯜ ꯑꯃꯗ ꯍꯥꯏꯐꯦꯠꯇꯪ ꯂꯩꯊꯣꯛꯆꯔꯒ ꯃꯃꯤꯠ ꯑꯗꯨꯅ ꯐꯩꯅ ꯁꯦꯟꯖꯦꯡꯒꯤ ꯀꯣꯟꯌꯥꯏ ꯃꯉꯥꯜ ꯅꯥꯏꯅ ꯑꯍꯤꯡ ꯑꯁꯤꯗ ꯉꯥꯜꯂꯤꯕꯗꯨꯗ ꯌꯦꯡꯖꯔꯝꯃꯤ ꯃꯆꯤꯜ ꯑꯗꯨꯗꯨꯅ ꯑꯁꯨꯝꯅ ꯍꯥꯏ ꯀꯌꯥꯗ ꯃꯇꯤꯛ ꯃꯒꯨꯟ ꯂꯩꯈ꯭ꯔꯕ ꯁꯦꯟꯖꯦꯡꯒꯤ ꯀꯣꯟꯌꯥꯏꯅꯨꯅꯤ ꯑꯣꯟꯊꯣꯛꯅ ꯐꯖꯈ꯭ꯔꯦꯗ ꯅꯪꯅꯅꯦ ꯑꯩꯒꯤ ꯏꯄꯨꯔꯣꯏꯕ ꯄꯥꯏꯊꯧ ꯑꯗꯣ ꯈꯥꯝꯅꯨꯡ ꯁꯋꯥ ꯇꯥꯟꯈ꯭ꯔꯕꯗꯣ ꯅꯍꯥꯛꯅ ꯍꯣꯏ ꯂꯥꯎꯗꯅ ꯃꯐꯝ ꯑꯁꯤꯗ ꯍꯤꯡꯅ ꯄꯨꯔꯛꯎꯀꯣ ꯉꯁꯤꯒꯤ ꯑꯍꯤꯡ ꯑꯁꯤꯗ ꯅꯍꯥꯛꯀꯤ ꯃꯐꯝꯗ ꯑꯩꯅ ꯊꯧꯅꯤ ꯄꯔꯩ ꯁꯦꯠ ꯏꯈꯨꯠ ꯑꯅꯤ ꯂꯣꯟꯅꯗꯨꯅ ꯊꯧꯅꯤꯖꯔꯒꯦꯗꯣ ꯑꯁꯨꯝꯅ ꯍꯥꯏꯔꯒ ꯈꯨꯂꯥꯛꯄꯤ ꯑꯗꯣ ꯃꯁꯝꯅ ꯏꯐꯥꯐ ꯃꯁꯥꯗꯨ ꯁꯑꯣꯡ ꯁꯗꯥ ꯑꯃꯗ ꯐꯟꯀꯠꯂꯒ ꯈꯣꯡꯒ꯭ꯔꯥꯏ ꯆꯟꯅꯐꯝ ꯃꯈꯨꯠ ꯑꯅꯤ ꯂꯣꯟꯅꯗꯨꯅ ꯀꯣꯟꯌꯥꯏ ꯑꯗꯨꯒꯤ ꯃꯃꯥꯡꯗ ꯈꯣꯏꯔꯝꯂꯛꯂꯕꯗ ꯃꯕꯨꯛꯅꯤꯡꯗ ꯅꯤꯡꯖꯔꯤꯕꯗꯣ ꯍꯧꯖꯤꯛꯇꯤ ꯈꯔ ꯇꯦꯡꯕꯥꯜꯂꯛꯂꯕꯔ ꯈꯪꯗꯦ ꯃꯇꯤꯛ ꯃꯒꯨꯟ ꯂꯩꯔꯕ ꯀꯣꯟꯌꯥꯏ ꯑꯗꯨꯒꯤ ꯃꯅꯨꯡꯗꯒꯤ ꯃꯅꯤꯜ ꯐꯣꯡ ꯀꯥꯔꯛꯂꯤꯕ ꯃꯅꯤꯜ ꯑꯗꯨꯁꯨ ꯃꯩꯈꯨ ꯑꯃꯨꯕꯣꯏ ꯀꯥꯂꯤꯕꯣꯏ ꯇꯧꯏ ꯊꯥꯡꯗꯕ ꯃꯤꯀꯨꯞꯇ ꯃꯍꯥꯛꯀꯤ ꯂꯩꯈꯤꯔꯕ ꯃꯄꯨꯔꯣꯏꯕ ꯄꯥꯏꯊꯧꯒꯤ ꯈꯣꯟꯖꯦꯜꯗ ꯑꯁꯨꯝꯅꯕꯨ ꯂꯥꯎꯔꯛꯏ ꯍꯥꯏ ꯑꯩꯒꯤ ꯇꯥꯂꯣꯏꯁꯤꯡꯗ ꯆꯟꯕꯤ ꯑꯩꯒꯤꯗꯤ ꯂꯣꯏꯅꯕꯤ ꯅꯍꯥꯛꯅꯕꯨ ꯀꯔꯤꯒꯤꯅꯣ ꯈꯥꯝꯅꯨꯡ ꯁꯋꯥꯗ ꯏꯟꯊꯤꯖꯅ ꯈꯨꯌꯨꯝꯕꯥꯒꯤ ꯈꯨꯌꯥ ꯇꯨꯁꯤꯟꯅ ꯂꯩꯈ꯭ꯔꯕ ꯑꯩꯕꯨ ꯑꯃꯨꯛ ꯈꯨꯖꯦꯡ ꯄꯥꯏꯗꯨꯅ ꯇꯥꯏꯕꯪ ꯄꯥꯟ ꯑꯁꯤꯗ ꯆꯤꯡꯂꯒ ꯄꯨꯔꯛꯀꯗꯧꯔꯤꯕꯁꯤꯕꯨ ꯅꯍꯥꯛꯅ ꯑꯩ ꯑꯁꯤꯕꯨ ꯀꯔꯤꯅꯤ ꯍꯥꯏꯅ ꯈꯟꯕꯒꯤ ꯃꯍꯧꯁꯥ ꯂꯥꯏꯔꯦꯝꯕꯤꯒꯤ ꯈꯨꯠꯁꯦꯝ ꯃꯍꯧꯁꯥ ꯃꯍꯥꯛꯅ ꯇꯝꯈꯤꯕ ꯅꯣꯡꯗꯝ ꯃꯍꯥꯛꯀꯤ ꯅꯣꯡꯗꯝ ꯈꯣꯜ ꯑꯁꯤꯕꯨ ꯀꯥꯏꯍꯜꯂꯒ ꯅꯤꯡꯂꯕ꯭ꯔꯥ ꯑꯁꯨꯝꯅ ꯃꯄꯨꯔꯣꯏꯕꯒꯤ ꯈꯣꯟꯖꯦꯜ ꯊꯥꯔꯛꯄꯗ ꯃꯃꯤꯠ ꯑꯗꯨ ꯐꯠ ꯂꯥꯎꯅ ꯄꯥꯡꯊꯣꯔꯛꯏ ꯈꯨꯂꯥꯛꯄꯤ ꯑꯗꯣ ꯑꯗꯨꯒ ꯁꯥꯕꯤ ꯏꯕꯨꯡꯉꯣ ꯅꯨꯡꯁꯤꯕ ꯅꯁꯥꯅꯧꯅ ꯀꯧꯖꯔꯤꯕꯁꯤ ꯇꯥꯔꯕꯗꯤ ꯀꯣꯟꯌꯥꯏ ꯑꯗꯨꯒꯤ ꯃꯅꯨꯡꯗꯒꯤ ꯇꯥꯏꯕꯪ ꯁꯛꯂꯣꯟꯂꯥꯡ ꯁꯛꯇꯝ ꯑꯣꯏꯅ ꯂꯦꯡꯊꯣꯛꯄꯤꯔꯛꯂꯣꯗꯣ ꯀꯔꯤꯒꯤꯅꯣ ꯅꯆꯥꯄꯤ ꯁꯛ ꯑꯅꯤ ꯂꯩꯔꯤꯕ ꯍꯥꯏꯕ ꯄꯨꯡꯀꯥꯎ ꯃꯈꯩ ꯑꯁꯤꯕꯨ ꯃꯍꯥꯛꯅ ꯉꯝꯗꯨꯅ ꯇꯥꯏꯕꯪ ꯋꯥꯈꯜꯕꯨ ꯀꯥꯎꯕ꯭ꯔꯅꯤ ꯇꯥꯏꯕꯪ ꯆꯤꯟꯖꯥꯛ ꯆꯥꯁꯤꯂꯥꯛꯑꯣ ꯅꯁꯥꯅ ꯑꯣꯏꯕꯤ ꯑꯩꯒ ꯈꯨꯌꯥ ꯇꯨꯁꯤꯟꯅ ꯂꯩꯁꯤꯗꯣ ꯃꯍꯧꯁꯥ ꯃꯍꯥꯛꯄꯨꯗꯤ ꯑꯩꯅ ꯀꯤꯔꯨꯗꯦ ꯅꯣꯡꯗꯝꯕ ꯃꯍꯥꯛꯅꯁꯨ ꯀꯩꯗꯧꯖꯔꯨꯅꯤꯒꯦ ꯊꯣꯛꯄꯤꯔꯛꯂꯣ ꯀꯨ ꯑꯁꯤ ꯍꯥꯏꯔꯒ ꯈꯨꯂꯥꯛꯄꯤ ꯑꯁꯤꯅ ꯃꯈꯨꯠ ꯈꯨꯠꯁꯥ ꯇꯔꯥ ꯑꯗꯨꯕꯨ ꯂꯥꯏꯑꯣꯏꯔꯕ ꯀꯣꯟꯌꯥꯏ ꯑꯁꯤ ꯇꯝꯅ ꯀꯧꯊꯣꯔꯛꯄ ꯃꯇꯝ ꯑꯁꯤꯗ ꯌꯥꯝꯅ ꯀꯤꯔꯕ ꯃꯁꯛ ꯃꯑꯣꯡ ꯃꯦꯟꯃꯥꯟ ꯇꯥꯗꯕ ꯃꯁꯤ ꯁꯤꯔꯣꯡ ꯄꯥꯟꯕ ꯂꯥꯏ ꯐꯠꯇꯕ ꯑꯃꯒꯤ ꯁꯛꯂꯣꯟ ꯃꯥꯒꯤ ꯀꯥ ꯑꯁꯤꯗ ꯆꯥꯎꯊꯣꯛ ꯆꯥꯎꯅ ꯐꯜ ꯂꯥꯎꯅ ꯆꯣꯡꯊꯣꯔꯛꯂꯝꯃꯤ ꯃꯗꯨ ꯎꯕꯗ ꯈꯨꯂꯥꯛꯄꯤꯗꯣ ꯈꯣꯡꯒ꯭ꯔꯥꯏ ꯆꯟꯅ ꯇꯤꯡꯈꯠꯂꯒ ꯐꯝꯂꯝꯕꯗꯒꯤ ꯃꯁꯥꯗ ꯂꯣꯡꯈ꯭ꯔꯥꯛ ꯂꯣꯡꯅ ꯎꯄ꯭ꯔꯥꯡ ꯎꯞꯂꯒ ꯇꯥꯈ꯭ꯔꯤ ꯊꯥꯡꯗꯕ ꯃꯤꯀꯨꯞꯇ ꯈꯨꯂꯥꯛꯄꯤ ꯃꯍꯥꯛꯅ ꯇꯨꯝꯂꯤꯕ ꯐꯥꯃꯨꯡ ꯑꯗꯨꯒꯤ ꯃꯌꯥꯏꯗ ꯈꯣꯡꯒ꯭ꯔꯥꯏ ꯆꯟꯅ ꯐꯝꯂꯒ ꯃꯌꯥꯗꯨ ꯏꯍꯤꯒ ꯃꯃꯤꯠ ꯑꯗꯨ ꯉꯛꯁꯪ ꯃꯁꯝꯅ ꯑꯗꯨꯅ ꯃꯩꯅ ꯆꯥꯛꯄꯒꯨꯝ ꯃꯩꯔꯤ ꯐꯪꯅ ꯀ꯭ꯔꯣꯡ ꯂꯥꯎꯅ ꯁꯛꯂꯤꯕ ꯇꯥꯏꯕꯪ ꯁꯛꯇꯝ ꯅꯠꯇꯕ ꯑꯃꯅ ꯐꯝꯗꯦꯡꯗꯨꯅ ꯂꯩꯔꯤ ꯑꯗꯨꯕꯨ ꯉꯥꯏꯍꯥꯛꯇꯪꯗꯤ ꯈꯨꯂꯥꯛꯄꯤꯗꯣ ꯇꯥꯏꯕꯪ ꯋꯥꯈꯜ ꯁꯣꯏꯈ꯭ꯔꯕꯅꯤ
ꯑꯁꯤꯒꯨꯝꯂꯕ ꯃꯍꯧꯁꯥꯅꯠꯇꯕ ꯑꯀꯤꯕ ꯁꯛꯇꯝ ꯑꯁꯤꯅ ꯍꯦꯛ ꯇꯥꯏꯕꯪ ꯐꯥꯎꯔꯛꯄꯒ ꯈꯨꯂꯥꯛꯄꯤ ꯑꯁꯤꯒꯤ ꯌꯨꯝ ꯑꯁꯤ ꯈꯥ ꯑꯋꯥꯡ ꯆꯤꯡꯏ ꯈꯣꯟꯖꯦꯜ ꯊꯣꯛꯅ ꯂꯥꯎꯕꯒꯨꯝ ꯇꯧꯔꯤ ꯌꯨꯝ ꯑꯁꯤ ꯌꯨꯝ ꯃꯈꯣꯜ ꯊꯣꯛꯂꯤ ꯊꯪꯅꯕ ꯃꯤꯀꯨꯞꯇ ꯋꯥꯈꯜ ꯇꯥꯔꯨꯗ꯭ꯔꯕ ꯈꯨꯂꯥꯛꯄꯤ ꯑꯗꯨ ꯐꯨꯛ ꯂꯥꯎꯅ ꯍꯧꯒꯠꯂꯛꯏ ꯃꯁꯥꯗꯨ ꯑꯀꯤꯕ ꯐꯪꯅ ꯊꯛ ꯊꯛ ꯅꯤꯛꯇꯨꯅ ꯌꯦꯡꯏ ꯃꯍꯥꯛꯀꯤ ꯐꯃꯨꯡ ꯃꯌꯥꯏꯗꯨꯗ ꯇꯝꯊꯤꯔꯕ ꯁꯛꯇꯝ ꯑꯃ ꯂꯩꯔꯤꯕꯗꯨꯗ ꯁꯛꯇꯝ ꯑꯗꯨꯅ ꯈꯨꯂꯥꯛꯄꯤ ꯑꯗꯨꯕꯨ ꯁꯥꯗꯣꯏ ꯈꯣꯏꯌꯦ ꯑꯁꯨꯝꯅ ꯍꯥꯏꯔꯛꯏ ꯏꯁꯥꯅ ꯀꯔꯤꯒꯤ ꯑꯩꯕꯨ ꯀꯤꯔꯤꯕꯅꯣ ꯍꯧꯖꯤꯛꯇꯤ ꯑꯩ ꯇꯥꯏꯕꯪꯄꯥꯟ ꯑꯁꯤꯗ ꯃꯍꯧꯁꯥ ꯂꯥꯏꯔꯦꯝꯕꯤ ꯃꯍꯥꯛꯄꯨ ꯁꯤꯡꯅ ꯅꯣꯡꯗꯝꯕ ꯃꯍꯥꯛꯄꯨ ꯇꯨꯡꯑꯣꯏꯅꯔꯒ ꯅꯍꯥꯛꯅ ꯀꯧꯕꯗꯒꯤ ꯁꯥꯐꯣꯡꯂꯛꯂꯕꯅꯤ ꯑꯁꯤꯕ ꯀꯧꯕ ꯂꯥꯏ ꯃꯍꯥꯛꯀꯤ ꯌꯥꯊꯪꯁꯨ ꯑꯩꯅ ꯈꯣꯡꯒꯣꯏꯅꯔꯝꯂꯕꯅꯤ ꯍꯥꯏꯔꯣ ꯇꯥꯔꯁꯤ ꯀꯔꯤꯅꯣ ꯅꯍꯥꯛꯅ ꯄꯥꯝꯂꯤꯕꯁꯤ ꯑꯩ ꯑꯁꯤꯕꯨ ꯃꯍꯧꯁꯥꯒꯨꯝ ꯇꯥꯏꯕꯪ ꯁꯛꯇꯝ ꯑꯗꯨꯗ ꯍꯟꯖꯤꯜꯂꯛꯄꯗꯣ ꯅꯍꯥꯛꯅ ꯇꯁꯦꯡꯅ ꯄꯥꯝꯂꯤꯕ꯭ꯔꯥ